ꯃꯌꯥꯝ 5 ꯄꯦꯖꯀꯤ ꯃꯇꯥꯡꯗ ꯑꯃꯨꯛ ꯂꯥꯛꯆꯔꯦ. 5 ꯄꯦꯖ ꯊꯣꯡ ꯅꯝꯗ꯭ꯔꯤꯉꯩ ꯃꯃꯥꯡꯒꯤ ꯐ꯭ꯔꯦꯝꯋꯥꯔꯛꯀꯤ ꯁꯛꯇꯝꯅꯤ. ꯃꯥꯡꯗ ꯎꯕꯤꯔꯤꯕ ꯎꯄꯨ ꯑꯁꯤ ꯑꯩꯈꯣꯏꯒꯤ ꯐꯣꯜꯗꯤꯡꯅꯤ. ꯃꯊꯛ ꯃꯈꯥ ꯑꯣꯏꯕ ꯁꯥꯏꯗꯇ ꯑꯣꯏꯕꯁꯨ ꯂꯩ. ꯁꯤꯅ ꯃꯊꯛ ꯃꯈꯥ ꯈꯛ ꯑꯣꯏꯕ ꯎꯄꯨꯅꯤ. ꯎꯄꯨ ꯑꯁꯤ ꯑꯩꯈꯣꯏꯒꯤ ꯃꯊꯛꯇ ꯆꯠꯂꯤꯕ ꯗꯤꯖꯥꯏꯟ, ꯃꯈꯥꯗ ꯆꯠꯂꯤꯕ ꯗꯤꯖꯥꯏꯟꯒꯁꯦ ꯃꯤꯅ ꯁꯤꯡꯕꯤꯔꯝꯕꯒꯤ ꯃꯇꯨꯡ ꯏꯟꯅ ꯑꯩꯈꯣꯏꯅ ꯆꯟꯖꯕꯅꯤ. ꯑꯗꯨꯅ ꯑꯗꯣꯝꯒꯤ ꯏꯁꯥꯒꯤ ꯗꯤꯖꯥꯏꯟ ꯑꯗꯨꯝ ꯄꯣꯔꯛꯑꯒ ꯃꯐꯝ ꯑꯁꯤꯗ ꯑꯗꯨꯝ ꯆꯟꯕ ꯌꯥꯒꯅꯤ. ꯎꯄꯨ ꯑꯁꯤꯅ ꯑꯩꯈꯣꯏꯒꯤ ꯔꯪ ꯀꯥꯞꯇꯕꯤꯅꯤ. ꯑꯩꯈꯣꯏ ꯁꯤꯂꯔ ꯀꯣꯠ 2 ꯊꯥꯔꯒ ꯊꯣꯡ ꯅꯝꯕꯒꯤ ꯁꯛꯇꯝꯗꯨꯅꯤꯀꯣ ꯃꯌꯥꯝꯗ ꯎꯠꯂꯤꯁꯦ. ꯑꯩꯈꯣꯏꯒꯤ ꯔꯪ ꯀꯥꯞꯀꯦ ꯍꯥꯏꯔꯒꯁꯨ ꯑꯗꯨꯝ ꯌꯥꯏꯀꯣ. ꯔꯪ ꯀꯥꯞꯀꯦ ꯍꯥꯏꯔꯒꯅ ꯑꯩꯈꯣꯏꯒꯤ ꯁꯤꯒꯤ ꯎꯄꯨꯁꯤ 50,000 ꯂꯩ. 2,000 + ꯂꯥꯛꯀꯅꯤꯀꯣ ꯔꯪ ꯀꯥꯞꯀꯦ ꯍꯥꯏꯔꯒꯗꯤ. ꯁꯤꯁꯤꯅ ꯉꯁꯥꯏꯒꯤ 5 ꯄꯦꯖꯀꯤ ꯃꯌꯥꯏꯗ ꯍꯥꯞꯅꯕ ꯗꯔꯋꯥꯁ 3 ꯑꯣꯏꯗꯣꯏꯅꯤ. ꯗꯔꯋꯥꯁꯁꯦ ꯑꯩꯈꯣꯏꯒꯤ ꯁꯤꯒꯤ ꯗꯔꯋꯥꯁꯁꯤꯁꯨ ꯑꯩꯈꯣꯏꯒꯤ ꯗꯤꯖꯥꯏꯟꯁꯦ ꯂꯣꯏꯅꯃꯛ ꯆꯠꯄ ꯌꯥꯏ. ꯂꯩ ꯌꯦꯛꯄ ꯌꯥꯏ ꯗꯔꯋꯥꯁꯇ. ꯃꯌꯥꯝꯒꯤ ꯑꯄꯥꯝꯕꯅꯤ. ꯁꯤꯁꯤꯅ ꯑꯩꯈꯣꯏꯒꯤ ꯊꯣꯡ ꯃꯆꯥ 5 ꯑꯣꯏꯗꯣꯏꯅꯦ. ꯁꯤꯒꯤ ꯃꯥꯏꯄꯣꯝꯕꯤ ꯀꯧꯏꯀꯣ. ꯊꯣꯡꯒꯤ ꯃꯌꯥꯏꯗ ꯑꯩꯈꯣꯏꯅ ꯌꯦꯛꯏꯕ ꯄꯣꯠꯁꯦ. ꯑꯗꯣ ꯁꯤꯒꯤ ꯃꯥꯏꯄꯣꯝꯕꯤꯁꯤꯗ ꯑꯩꯈꯣꯏꯅ ꯌꯦꯛꯅꯤꯡꯕ ꯂꯩꯒꯨꯝꯕ ꯑꯗꯒꯤꯗꯤ ꯑꯦꯅꯤ ꯏꯁꯥꯒꯤ ꯗꯤꯖꯥꯏꯟ ꯑꯗꯨꯝ ꯌꯦꯛꯄ ꯂꯣꯏꯅꯃꯛ ꯌꯥꯏꯀꯣ ꯁꯤꯒꯤ ꯃꯥꯏꯄꯣꯝꯕꯤꯁꯤꯗ. ꯁꯤꯁꯤꯅ ꯑꯩꯈꯣꯏꯒꯤ ꯈꯔ ꯆꯝꯂꯛꯅ ꯌꯦꯛꯄꯅꯤ. ꯁꯤꯅ ꯑꯩꯈꯣꯏꯒꯤ ꯊꯣꯡ ꯑꯆꯧꯕ ꯑꯣꯏꯗꯣꯏꯅꯤ. ꯑꯗꯨꯒ ꯃꯆꯥꯗ ꯌꯦꯛꯏꯕ ꯗꯤꯖꯥꯏꯟꯗꯨꯒ ꯑꯗꯨꯝ ꯆꯞ ꯃꯥꯟꯅꯩ. ꯁꯤꯁꯤꯅ ꯑꯩꯈꯣꯏꯒꯤ ꯊꯣꯡꯁꯤ ꯆꯥꯎꯕꯗꯨꯗ ꯑꯩꯈꯣꯏꯅ ꯃꯥꯒꯤ ꯗꯤꯖꯥꯏꯟꯁꯤ ꯆꯥꯎꯅ ꯎꯕ ꯋꯥꯅꯤ. ꯁꯤꯁꯨ ꯃꯥꯏꯄꯣꯝꯕꯤ ꯑꯆꯧꯕꯁꯤꯗ ꯑꯩꯈꯣꯏꯒꯤ ꯑꯗꯨꯝ ꯏꯁꯥꯒꯤ ꯑꯄꯥꯝꯕ ꯑꯗꯨꯝ ꯐꯔꯅꯤꯆꯔꯗ ꯌꯦꯛꯅꯕ ꯈꯨꯗꯤꯡꯃꯛ ꯑꯗꯨꯝ ꯌꯦꯛꯄ ꯌꯥꯏꯀꯣ. ꯑꯗꯨꯒ ꯐꯔꯅꯤꯆꯔꯒꯤ ꯃꯇꯥꯡꯗꯀꯣ ꯃꯌꯥꯝꯅ ꯑꯩꯈꯣꯏꯒꯤ ꯈꯪꯅꯤꯡꯕ ꯂꯩꯔꯒꯁꯨ ꯑꯗꯨꯝ ꯃꯌꯥꯝ ꯀꯃꯦꯟ ꯇꯧꯁꯟꯕꯤꯔꯝꯃꯨꯀꯣ. ꯑꯗꯨꯝ ꯃꯌꯥꯝꯒꯤꯗꯃꯛꯇ ꯑꯗꯨꯝ ꯁꯦꯝꯖꯔꯛꯀꯦ. ꯁꯤꯁꯤꯅ ꯑꯩꯈꯣꯏꯒꯤ ꯊꯣꯡ ꯅꯝꯕ ꯂꯣꯏꯔꯕ ꯃꯇꯨꯡꯒꯤ ꯑꯩꯈꯣꯏꯒꯤ ꯁꯣ ꯄꯥꯜꯂꯝꯗꯥꯏꯒꯤ ꯃꯇꯥꯡꯅꯤ. ꯎꯄꯨꯁꯤꯗ ꯑꯩꯈꯣꯏꯒꯤ ꯗꯤꯁꯇꯦꯝꯄꯔ ꯀꯩꯀꯩ ꯑꯃꯠꯇ ꯊꯥꯗ꯭ꯔꯤꯀꯣ. ꯆꯨꯝꯅꯒꯤ ꯑꯩꯈꯣꯏꯒꯤ ꯐꯥꯏꯅꯦꯜ ꯀꯣꯠ ꯔꯪ ꯑꯃꯠꯇ ꯊꯥꯗ꯭ꯔꯤ. ꯑꯩꯈꯣꯏꯒꯤ ꯁꯤꯗꯤ ꯁꯤꯂꯔ ꯈꯛ ꯊꯥꯔꯒ ꯊꯝꯕ ꯈꯤꯇꯅꯤ. ꯊꯣꯡ ꯅꯝꯕꯒꯤ ꯊꯣꯡ ꯅꯝꯃꯤꯉꯩꯒꯤ ꯚꯤꯗꯤꯑꯣꯗꯨꯗꯤ ꯍꯥꯞꯆꯗ꯭ꯔꯦꯀꯣ. ꯌꯥꯝ ꯁꯥꯡꯉꯅꯦꯅ. ꯃꯁꯤꯒꯤ 50% ꯍꯦꯟꯅꯗꯤ ꯋꯥꯠꯂꯤ. ꯁꯤꯒꯤ ꯎꯄꯨꯁꯤꯅ ꯂꯣꯏꯗꯣꯏꯁꯦ. ꯑꯩꯈꯣꯏꯒꯤ ꯐꯥꯏꯅꯦꯜ ꯀꯣꯠ ꯋꯥꯠꯂꯤ, ꯍꯦꯟꯗꯜ ꯋꯥꯠꯂꯤ, ꯑꯗꯒꯤꯗꯤ ꯗꯤꯁꯇꯦꯝꯄꯔ ꯃꯅꯨꯡꯒꯤ ꯗꯤꯁꯇꯦꯝꯄꯔ ꯀꯣꯠ 3 ꯊꯥꯔꯛꯀꯗꯣꯏꯅꯤꯀꯣ ꯃꯌꯥꯝ. ꯑꯗꯒꯤ ꯁꯤꯒꯤ ꯐꯥꯏꯅꯦꯜ ꯀꯣꯠ ꯄꯤꯔ ꯃꯇꯨꯡꯗ ꯁꯤꯗ ꯂꯪꯉꯤꯕ ꯆꯥꯡꯁꯦ ꯁꯤꯗꯒꯤ ꯑꯃꯨꯛ ꯍꯦꯟꯅ ꯂꯪꯊꯣꯔꯛꯈꯤꯅꯤꯀꯣ ꯃꯌꯥꯝ. ꯑꯗꯣ ꯁꯤꯁꯦ ꯑꯩꯈꯣꯏ ꯊꯣꯡ ꯅꯝꯕ ꯂꯣꯏꯔꯦ. ꯊꯣꯡ ꯅꯝꯕ ꯂꯣꯏꯔꯕ ꯃꯇꯨꯡꯅꯤ. ꯁꯤꯁꯤꯅ ꯑꯩꯈꯣꯏꯒꯤ ꯊꯣꯡ ꯅꯝꯕ ꯂꯣꯏꯕꯒꯤ ꯃꯇꯥꯡꯅꯤ. ꯃꯌꯥꯝꯗ ꯑꯩꯅ ꯎꯠꯆꯔꯤꯕꯁꯤ ꯑꯩꯈꯣꯏꯒꯤ ꯗꯔꯋꯥꯁꯁꯦ, ꯃꯥꯒꯤ ꯗꯔꯋꯥꯁꯀꯤ ꯀꯩꯅꯣꯁꯦ, ꯆꯦꯅꯦꯜꯁꯦ ꯑꯩꯈꯣꯏꯒꯤ ꯒꯨꯂꯤ ꯉꯥꯛꯇꯅ ꯆꯦꯟꯕ ꯑꯣꯏꯕꯅꯤꯀꯣ. ꯌꯥꯝꯅ ꯐ꯭ꯔꯤꯂꯤ ꯑꯣꯏꯅ ꯑꯗꯨꯝ ꯆꯤꯡꯕ ꯌꯥꯕꯅꯤꯀꯣ. ꯌꯥꯝ ꯅꯨꯡꯉꯥꯏꯕꯅꯤ ꯗꯔꯋꯥꯁꯁꯦ ꯌꯥꯝꯅ. ꯑꯗꯨꯒ ꯀꯩꯒꯨꯝꯕ ꯑꯩꯈꯣꯏꯒꯤ ꯄꯣꯠꯁꯦ ꯑꯩꯈꯣꯏ ꯁꯤꯗꯒꯤ ꯂꯧꯈꯤꯕ ꯄꯣꯠꯁꯤꯡꯁꯦ ꯌꯥꯗꯕ ꯈꯣꯠꯇꯕ ꯑꯣꯏꯇꯥꯔꯁꯨ ꯑꯩꯈꯣꯏꯗ ꯑꯗꯨꯝ ꯁꯦꯝꯕ ꯑꯗꯨꯝ ꯆꯠꯆꯩꯀꯣ ꯃꯌꯥꯝ. ꯐ꯭ꯔꯤꯗ ꯑꯗꯨꯝ ꯄꯩꯁꯥ ꯂꯧꯗꯕꯤꯗꯅꯤ. ꯑꯗꯣ ꯃꯌꯥꯝ ꯑꯩꯒꯤ ꯚꯤꯗꯤꯑꯣ ꯑꯇꯩ ꯑꯗꯨꯝ ꯁꯦꯝꯖꯔꯛꯀꯦ ꯐꯔꯅꯤꯆꯔꯒꯤ ꯃꯇꯥꯡꯗ. ꯑꯗꯨꯝ ꯅꯨꯡꯉꯥꯏꯕꯤꯔꯒꯗꯤ ꯃꯌꯥꯝ ꯁꯕꯁꯀ꯭ꯔꯥꯏꯕ ꯇꯧꯁꯟꯕꯤꯔꯝꯃꯣ ꯃꯌꯥꯝ. ꯑꯗꯨꯝ ꯑꯩꯈꯣꯏꯒꯤ ꯚꯤꯗꯤꯑꯣ ꯑꯅꯧꯕ ꯊꯥꯒꯠꯄ ꯃꯇꯝꯗ ꯃꯌꯥꯝꯗ ꯑꯗꯨꯝ ꯍꯥꯟꯅ ꯐꯪꯅꯕꯒꯤꯗꯃꯛꯇꯀꯣ. ꯑꯗꯨꯗꯒꯤ ꯀꯃꯦꯟ ꯑꯗꯨꯝ ꯇꯧꯁꯟꯕꯤꯔꯝꯃꯣ. ꯃꯌꯥꯝꯒꯤ ꯑꯅꯤꯡꯕ ꯑꯄꯥꯝꯕ ꯑꯗꯨꯝ ꯍꯥꯏꯕꯤꯔꯝꯃꯣ. ꯃꯇꯥꯡ ꯑꯁꯤꯗ ꯑꯩꯈꯣꯏꯒꯤ 5 ꯄꯦꯖ ꯎꯄꯨꯒꯤ ꯚꯤꯗꯤꯑꯣ ꯑꯁꯤ ꯂꯣꯏꯁꯤꯟꯖꯔꯒꯦ. ꯃꯌꯥꯝ ꯁꯞꯄꯣꯔꯠ ꯇꯧꯕꯤꯔꯝꯃꯣ.